ꯃꯌꯥꯝꯕꯨ ꯈꯨꯔꯨꯝꯖꯔꯤ ꯀꯨꯏꯔꯕꯩ ꯇꯨꯡꯗ ꯁꯤꯗꯩ ꯑꯩꯈꯣꯏ ꯁꯤꯗ ꯀ꯭ꯔꯤꯞꯇꯣꯀꯔꯦꯟꯁꯤꯒꯤ ꯚꯤꯗꯤꯑꯣ ꯑꯃꯇꯪ ꯃꯌꯥꯝ ꯌꯦꯡꯃꯤꯟꯅꯁꯤꯀꯣ ꯚꯤꯗꯤꯑꯣꯁꯤ ꯑꯩꯈꯣꯏꯒꯤ ꯕꯤꯕꯤꯗꯣꯁ ꯀꯣꯏꯟꯒꯤ ꯃꯇꯥꯡꯗꯅꯤ ꯕꯤꯕꯤꯗꯣꯁ ꯀꯣꯏꯟꯁꯦ ꯑꯩꯈꯣꯏꯅ ꯃꯇꯝ ꯀꯌꯥꯒꯤ ꯃꯃꯥꯡꯗꯒꯤ ꯉꯥꯏꯔꯛꯄ ꯑꯗꯨꯒꯨꯝꯕ ꯃꯈꯜꯒꯤ ꯀꯣꯏꯟꯅꯤ ꯍꯥꯏꯔꯤꯕ ꯕꯤꯕꯤꯗꯣꯁ ꯀꯣꯏꯟꯁꯦ ꯉꯁꯤꯗꯤ ꯑꯩꯈꯣꯏꯒꯤ ꯀꯣ ꯕꯥꯏꯅꯥꯟꯁ ꯑꯩꯈꯣꯏꯒꯤ ꯋꯥꯔꯜꯒꯤ ꯑꯣꯏꯅ ꯈ꯭ꯋꯥꯏꯗꯒꯤ ꯆꯥꯎꯕ ꯑꯦꯛꯁꯆꯦꯟꯖ ꯍꯥꯏꯇꯥꯔꯦꯀꯣ ꯀ꯭ꯔꯤꯞꯇꯣꯀꯔꯦꯟꯁꯤꯒꯤ ꯑꯦꯛꯁꯆꯦꯟꯖ ꯕꯥꯏꯅꯥꯟꯁꯇ ꯃꯥꯒꯤ ꯄꯦꯖ ꯑꯃ ꯁꯦꯝꯃꯒ ꯕꯥꯏꯅꯥꯟꯁꯇ ꯃꯥꯒꯤ ꯃꯐꯝ ꯀꯟꯕ ꯍꯧꯔꯛꯏꯀꯣ ꯁꯤꯒꯨꯝꯕ ꯃꯈꯜꯒꯤ ꯀꯣꯏꯟꯁꯦ ꯑꯩꯈꯣꯏ ꯀꯣ ꯂꯧꯁꯤꯜꯂꯒ ꯑꯩꯈꯣꯏꯒꯤ ꯏꯟꯚꯦꯁ ꯇꯧꯕꯗ ꯊꯣꯏꯗꯣꯛꯅ ꯑꯀꯥꯏꯕ ꯑꯣꯏꯔꯣꯏ ꯍꯥꯏꯅ ꯈꯜꯂꯤꯀꯣ ꯍꯟꯗꯛ ꯌꯥꯝ ꯈꯪꯍꯧꯗꯅ ꯑꯩꯈꯣꯏꯒꯤ ꯉꯁꯤ ꯅꯨꯃꯤꯠ ꯈꯔꯅꯤꯒꯤ ꯃꯃꯥꯡꯗ ꯕꯤꯕꯤꯗꯣꯁ ꯀꯣꯏꯟꯒꯤ ꯄ꯭ꯔꯥꯏꯁꯁꯤ 100% ꯏꯟꯀ꯭ꯔꯤꯁ ꯇꯧꯔꯛꯈꯤꯕꯁꯨ ꯃꯌꯥꯝꯅ ꯎꯈ꯭ꯔꯦ ꯅꯠꯇ꯭ꯔꯥ ꯑꯗꯣ ꯍꯧꯖꯤꯛꯁꯦ ꯁꯤ ꯕꯦꯕꯤꯗꯣꯁ ꯀꯣꯏꯟꯁꯦ ꯑꯩꯅ ꯂꯩꯁꯦ ꯕꯥꯏꯅꯥꯟꯁꯀꯤ ꯀꯩꯅꯣꯗꯅꯤ ꯋꯦꯕꯁꯥꯏꯠꯅꯤ ꯃꯌꯥꯝ binance.com ꯌꯦꯡꯕꯤꯌꯨ binance.com ꯁꯤꯗ ꯍꯧꯖꯤꯛ ꯕꯥꯏꯅꯥꯟꯁꯀꯤ ꯃꯥꯒꯤ ꯀꯩꯅꯣꯁꯦ ꯕꯦꯕꯤꯗꯣꯁ ꯀꯣꯏꯟꯒꯤ ꯄ꯭ꯔꯥꯏꯁ ꯀꯣ ꯁꯣ ꯇꯧꯕ ꯍꯧꯔꯦꯀꯣ ꯇꯧꯔꯤꯒꯨꯝꯕꯁꯨ ꯑꯦꯛꯁꯆꯦꯟꯖꯇꯗꯤ ꯂꯥꯛꯇꯔꯤ ꯀꯣ ꯁꯨꯃꯥꯏꯅꯁꯦ this coin is not listed on the Binance ꯀꯣ Binance for trade and services trade ꯍꯥꯏꯕꯗꯤ ꯑꯩꯈꯣꯏꯒꯤ ꯃꯣꯏ ꯑꯦꯛꯁꯆꯦꯟꯖꯇ ꯂꯥꯛꯀꯥꯟꯗ ꯑꯩꯈꯣꯏꯅ ꯇ꯭ꯔꯦꯗꯤꯡ ꯇꯧꯕ ꯌꯥꯕꯒꯤ ꯕꯥꯏꯅꯥꯟꯁꯇ ꯀꯩꯅꯣꯗꯤ ꯂꯩꯇꯔꯤꯀꯣ ꯍꯥꯏꯗꯤ ꯂꯤꯁꯇꯦꯗꯇꯤ ꯇꯧꯗꯔꯤ ꯍꯥꯏꯔꯦ ꯑꯗꯣ ꯀꯃꯥꯏꯅ ꯂꯩꯒꯦ ꯍꯥꯏꯔꯗꯤ ꯃꯣꯏ ꯏꯟꯐꯣꯔꯃꯦꯁꯟ ꯄꯤꯔꯦ ꯁꯤꯗꯀꯣ ꯑꯗꯨꯒ ꯃꯥꯒꯤ ꯄ꯭ꯔꯥꯏꯁ ꯍꯧꯖꯤꯛ ꯆꯠꯂꯤꯕ ꯄ꯭ꯔꯥꯏꯁ ꯍꯟꯗꯛ ꯑꯩꯈꯣꯏꯒꯤ ꯕꯦꯕꯤꯗꯣꯁꯅ ꯍꯥꯏꯒꯠꯂꯝꯕ ꯃꯥꯒꯤ ꯍꯥꯏꯌꯦꯁ ꯄ꯭ꯔꯥꯏꯁꯇꯨꯅꯤ ꯅꯠꯇ꯭ꯔꯥ ꯍꯧꯖꯤꯛ ꯂꯩꯔꯤꯕ ꯄ꯭ꯔꯥꯏꯁ ꯑꯗꯨꯒ ꯁꯤꯗ ꯑꯩꯈꯣꯏ ꯃꯈꯥꯗ ꯂꯥꯛꯑꯀꯥꯟꯗ ꯕꯦꯕꯤꯗꯣꯁꯀꯤ ꯄ꯭ꯔꯥꯏꯁ ꯂꯥꯏꯚ ꯗꯥꯇꯥ ꯀꯣ ꯃꯌꯥꯝ ꯑꯃ ꯁꯨꯃꯥꯏꯅ ꯑꯩꯈꯣꯏꯅ ꯕꯥꯏꯅꯥꯟꯁꯇ ꯍꯥꯏꯗꯤ ꯑꯩꯈꯣꯏꯅ ꯕꯦꯕꯤꯗꯣꯁꯁꯤꯗ ꯌꯥꯝꯅ ꯍꯥꯏꯗꯤ ꯏꯟꯇꯔꯦꯁꯇꯤꯡ ꯑꯣꯏꯕ ꯌꯥꯝꯅ ꯊꯥꯖꯕ ꯌꯥꯕ ꯑꯃ ꯍꯥꯏꯔꯒꯗꯤ ꯕꯥꯏꯅꯥꯟꯁꯀꯨꯝꯕ ꯁꯤꯒꯨꯝꯕ ꯌꯥꯝꯅ ꯆꯥꯎꯔꯕ ꯋꯥꯔꯜꯒꯤ ꯑꯣꯏꯅ ꯕꯤꯒꯦꯁ ꯀꯣ ꯂꯥꯔꯖꯦꯁ ꯑꯦꯛꯁꯆꯦꯟꯖ ꯑꯃꯅ ꯑꯩꯈꯣꯏꯒꯤ ꯕꯦꯕꯤꯗꯣꯁꯀꯤꯗꯃꯛꯇ ꯖꯒꯥ ꯑꯃ ꯑꯩꯈꯣꯏ ꯁ꯭ꯄꯦꯁ ꯑꯃ ꯀꯣ ꯃꯌꯥꯝꯗ ꯄꯤꯔꯛꯄ ꯍꯥꯏꯕꯁꯦ ꯁꯤ ꯑꯩꯈꯣꯏ ꯌꯥꯝꯅ ꯑꯩꯈꯣꯏꯒꯤ ꯕꯦꯕꯤꯗꯣꯁꯀꯤ ꯀꯩꯅꯣꯁꯤꯗ ꯌꯥꯝꯅ ꯊꯥꯖꯅꯤꯡꯉꯥꯏ ꯌꯥꯝꯅ ꯆꯥꯎꯊꯣꯛꯆꯅꯤꯡꯉꯥꯏ ꯑꯣꯏꯕ ꯑꯗꯨꯒꯨꯝꯕ ꯃꯈꯜꯒꯤ ꯅ꯭ꯌꯨꯁꯅꯦ ꯍꯥꯏꯅ ꯂꯧꯏꯀꯣ ꯑꯗꯨ ꯃꯌꯥꯝꯁꯤꯗ ꯀꯅꯥꯒꯨꯝꯕ ꯏꯟꯚꯦꯁ ꯇꯧꯅꯤꯡꯕꯁꯤꯡ ꯇ꯭ꯔꯁ ꯋꯦꯂꯦꯇꯔ ꯅꯠꯇ꯭ꯔꯒꯅ ꯑꯦꯅꯤ ꯑꯩꯈꯣꯏꯒꯤ ꯋꯦꯂꯦꯇꯔ ꯑꯃꯗ ꯀꯣ ꯆꯪꯉꯒ ꯕꯥꯏ ꯇꯧꯔꯒ ꯊꯝꯕꯤꯌꯨꯀꯣ ꯁꯤꯗ ꯍꯥꯎ ꯇꯨ ꯕꯥꯏ ꯕꯦꯕꯤꯗꯣꯁ ꯀꯣꯏꯟ ꯍꯥꯏꯕ ꯑꯃꯁꯨ ꯄꯤꯔꯤ ꯃꯣꯏꯅꯀꯣ ꯑꯗꯨ ꯁꯤꯗꯁꯨ ꯆꯪꯉꯒ ꯑꯩꯈꯣꯏꯅ ꯕꯦꯕꯤꯗꯣꯁ ꯀꯣꯏꯟꯁꯦ ꯀꯗꯥꯏꯗꯒꯤ ꯀꯃꯥꯏꯅ ꯂꯩꯕ ꯌꯥꯕꯅꯣꯗꯨꯁꯨ ꯌꯦꯡꯁꯤꯀꯣ ꯑꯩꯈꯣꯏꯒꯤ ꯑꯩꯈꯣꯏ ꯍꯥꯟꯅꯗꯒꯤ ꯂꯩꯔꯒ ꯊꯝꯕ ꯃꯤꯁꯨ ꯃꯌꯥꯝ ꯑꯃꯁꯨ ꯌꯥꯎꯔꯝꯒꯅꯤ ꯅꯠꯇ꯭ꯔꯥ ꯇ꯭ꯔꯁ ꯋꯦꯂꯦꯇꯔ ꯀꯔꯤꯗ ꯃꯌꯥꯝ ꯑꯃꯁꯨ ꯑꯩꯈꯣꯏ ꯄꯥꯏꯅꯔꯤ ꯍꯥꯎ ꯇꯨ ꯕꯥꯏ ꯕꯦꯕꯤꯗꯣꯁ ꯀꯣꯏꯟ ꯕꯦꯕꯤꯗꯣꯁ ꯏꯟ ꯏꯟꯗꯤꯌꯥ ꯀꯣ ꯔꯦꯖꯤꯁꯇꯔ ꯅꯥꯎ ꯍꯥꯏꯔꯦꯀꯣ ꯁꯤꯃ ꯔꯦꯖꯤꯁꯇꯔ ꯇꯧ ꯍꯥꯏ ꯀꯣ ꯗꯥꯎꯟꯂꯣꯗ ꯕꯥꯏꯅꯥꯟꯁ ꯋꯦꯂꯦꯠ ꯃꯊꯪ ꯂꯥꯛꯑꯦ ꯁꯤꯗꯩ ꯔꯦꯖꯤꯁꯇꯔ ꯇꯧꯔꯀꯥꯟꯗ ꯕꯦꯕꯤꯗꯣꯁ ꯀꯣꯏꯟꯁꯦ ꯏꯟꯗꯤꯌꯥꯗ ꯑꯩꯈꯣꯏ ꯀꯃꯥꯏꯅ ꯇꯧꯔꯒ ꯀꯗꯥꯏꯗꯒꯤ ꯂꯩꯒꯗꯒꯦ ꯍꯥꯏꯕꯗꯨ ꯃꯥꯅ ꯁꯤꯗ ꯄꯤꯔꯤ ꯀꯣ ꯌꯦꯡꯁꯤ account.binance.com ꯕꯥꯏꯅꯥꯟꯁꯇ ꯆꯪꯉꯒ ꯂꯩꯌꯨ ꯍꯥꯏꯕꯒꯤ ꯑꯃ ꯍꯥꯏꯔꯤꯀꯣ ꯑꯗꯣ ꯕꯥꯏꯅꯥꯟꯁꯁꯦ ꯑꯩꯈꯣꯏꯅ ꯁꯤ ꯁꯄꯣꯁ ꯑꯩꯒꯤꯁꯦ ꯁꯤꯗ ꯀꯟꯇꯤꯅ꯭ꯌꯨ ꯋꯤꯠ ꯖꯤꯃꯦꯜ ꯇꯧꯔꯀꯥꯟꯗ ꯆꯪꯁꯤꯟꯒꯦꯀꯣ ꯀꯃꯥꯏꯅ ꯇꯧꯕꯅꯣ ꯌꯦꯡꯁꯤ ꯖꯤꯃꯦꯜꯁꯦ ꯑꯩ ꯏꯁꯥꯒꯤ ꯀꯩꯅꯣꯁꯤꯒ ꯂꯣꯒꯏꯟ ꯇꯧꯒꯦ ꯂꯣꯒꯏꯟ ꯇꯧꯔꯕ ꯃꯇꯨꯡꯗ ꯉꯁꯥꯏꯒꯤ ꯑꯩꯈꯣꯏꯒꯤ ꯕꯦꯕꯤꯗꯣꯁꯁꯦ ꯑꯩꯈꯣꯏꯅ ꯀꯃꯥꯏꯅ ꯇꯧꯔꯒ ꯕꯥꯏꯅꯥꯟꯁꯁꯤꯗꯒꯤ ꯂꯩꯒꯗꯒꯦ ꯍꯥꯏꯕꯗꯨꯅꯤ ꯃꯥꯅ ꯍꯥꯏꯔꯤꯁꯦꯀꯣ ꯏꯃꯦꯜ ꯀꯩꯅꯣꯁꯦ ꯍꯪꯖꯤꯜꯂꯛꯑꯦꯀꯣ ꯑꯗꯣ ꯁꯨꯃꯥꯏꯅ ꯇꯧꯔꯒ ꯑꯩꯈꯣꯏꯅ ꯂꯣꯒꯏꯟ ꯇꯧꯔꯒ ꯀꯣ ꯑꯩꯈꯣꯏꯒꯤ ꯂꯤꯡ ꯉꯁꯥꯏꯒꯤ ꯂꯣꯒꯏꯟ ꯇꯧꯔꯕ ꯃꯇꯨꯡꯗ ꯑꯩꯈꯣꯏꯒꯤ ꯂꯩꯕꯒꯤ ꯄ꯭ꯔꯣꯁꯦꯁꯁꯦ ꯀꯃꯥꯏꯅ ꯇꯧꯒꯅꯤ ꯍꯥꯏꯕꯁꯤꯗꯤ ꯂꯥꯛꯑꯅꯤꯀꯣ ꯑꯗꯨꯕꯨ ꯑꯩ ꯄꯨꯔꯥ ꯀꯝꯄ꯭ꯂꯤꯠꯇꯤ ꯑꯣꯏꯁꯤꯜꯂꯔꯣꯏꯒꯦ ꯃꯌꯥꯝ ꯀꯣ ꯑꯗꯨꯒ ꯈ꯭ꯋꯥꯏꯗꯒꯤ ꯕꯦꯁ ꯅ꯭ꯌꯨꯁꯇꯤ ꯕꯦꯕꯤꯗꯣꯁ ꯀꯣꯏꯅ ꯑꯩꯈꯣꯏꯒꯤ ꯕꯥꯏꯅꯥꯟꯁꯇ ꯉꯁꯤ ꯃꯥꯒꯤ ꯁ꯭ꯄꯦꯁ ꯑꯃ ꯀꯣ ꯀꯜꯂꯛꯄꯁꯦ ꯁꯤ ꯈ꯭ꯋꯥꯏꯗꯒꯤ ꯃꯥꯒꯤ ꯑꯩꯈꯣꯏꯒꯤ ꯀꯔꯤ ꯍꯥꯏꯇꯥꯔꯦ ꯌꯥꯝꯅ ꯕꯦꯁ ꯀꯣ ꯑꯩꯈꯣꯏ ꯅ꯭ꯌꯨꯁꯅꯦ ꯍꯥꯏꯅꯤꯡꯉꯤ ꯀꯣ ꯁꯤꯒꯨꯝꯕ ꯋꯥꯔꯜꯒꯤ ꯂꯥꯔꯖꯦꯁ ꯑꯦꯛꯁꯆꯦꯟꯖ ꯑꯃꯗ ꯕꯦꯕꯤꯗꯣꯁ ꯀꯣꯏꯟ ꯀꯣ ꯒꯤ ꯄꯦꯖ ꯑꯃ ꯁꯦꯝꯃꯛꯄ ꯍꯥꯏꯕꯁꯤꯀꯣ ꯑꯗꯣ ꯉꯁꯤꯒꯤꯗꯤ ꯃꯌꯥꯝ ꯁ꯭ꯋꯥꯏꯗ ꯂꯣꯏꯁꯤꯟꯒꯦ ꯑꯗꯨꯒ ꯃꯈꯥ ꯇꯥꯅ ꯁꯤꯗꯒꯤꯗꯤ ꯃꯔꯛꯇ ꯑꯩꯈꯣꯏꯒꯤ ꯀ꯭ꯔꯤꯞꯇꯣꯀꯔꯦꯟꯁꯤꯒꯤꯁꯨ ꯃꯇꯝꯒꯤ ꯅ꯭ꯌꯨꯁ ꯄꯨꯔꯒ ꯂꯥꯛꯆꯒꯦ ꯀꯣ ꯑꯗꯨꯒ ꯃꯌꯥꯝꯗ ꯑꯩꯈꯣꯏꯒꯤ ꯆꯦꯅꯦꯜ ꯂꯝꯖꯤꯡ ꯃꯩꯔꯥ ꯍꯥꯏꯔꯤꯕ ꯆꯦꯅꯦꯜꯁꯤ ꯂꯥꯏꯛ ꯁꯕꯁꯀ꯭ꯔꯥꯏꯕ ꯑꯦꯟ ꯁꯤꯌꯔ ꯇꯧꯕ ꯀꯥꯎꯕꯤꯒꯅꯨ ꯍꯥꯏꯕꯁꯦ ꯍꯥꯏꯖꯔꯒ ꯁ꯭ꯋꯥꯏꯗ